ꯀꯩꯗꯧꯔꯒꯦ ꯃꯦ ꯁꯦ ꯊꯥꯗꯣꯛ ꯉꯟꯇꯥꯅ ꯆꯣꯞꯄꯦꯅꯤ ꯆꯣꯞꯇ꯭ꯔꯗꯤ ꯀꯩꯅꯣ ꯌꯥꯝ ꯉꯥꯡꯉꯦꯕ ꯆꯣꯞꯄꯛꯈꯤꯅꯤ ꯁꯤ ꯄꯨꯝꯅꯃꯛꯁꯦ ꯃꯥꯒꯤ ꯊꯥꯅꯤꯜꯂꯕ ꯀꯩꯅꯣꯗꯣ ꯑꯩꯅ ꯃꯤꯃꯤꯗ ꯀꯩ ꯈꯜꯂꯤ ꯍꯥꯏꯁꯦ ꯃꯥ ꯂꯣꯏ ꯈꯪꯉꯤꯅꯦ ꯍꯥꯏꯕ ꯀꯩ ꯍꯥꯏꯗꯣꯏꯅꯣ ꯈꯪꯗ꯭ꯔꯦꯗ ꯑꯁ ꯊꯣꯏꯕ ꯊꯥꯅꯤꯡꯒꯨꯅꯕ ꯉꯝꯗꯧ ꯃꯥꯟꯗ꯭ꯔꯦ 이리 까해 ꯌꯥꯔꯦ 아 너희 오네 ꯃꯃꯤꯡꯅ ꯊꯣꯝꯕ ꯀꯧꯁꯤꯜꯂꯦ ꯂꯨꯝꯗꯅꯒ ꯇꯧꯔꯤꯅꯤ ꯀꯔꯤ ꯑꯃꯨꯛ ꯊꯣꯡꯗꯣꯏꯅꯣ ꯃꯥꯅ ꯇꯧꯔꯤꯁꯤꯕꯣ ꯌꯦꯡꯒꯦꯀꯣ ꯃꯁꯦ ꯉꯁꯤꯗꯤ ꯀꯨꯝꯍꯩ ꯅꯨꯡꯉꯥꯏꯗꯧꯔꯤ ꯀꯩꯝ ꯂꯩꯇꯦ ꯉꯁꯤꯗꯤ ꯑꯥꯏ ꯃꯈꯥꯁꯤꯗꯤ ꯐꯖꯔꯦ ꯁꯤꯗꯤ ꯕꯣꯟ ꯁꯥꯟꯅꯕꯝꯗ ꯈꯔꯒ ꯁꯥꯎꯅꯤꯡꯕꯅꯦ ꯃꯀꯣꯛꯁꯦ ꯊꯥꯗꯠꯂꯒ ꯌꯨꯡꯖꯟꯒꯦ 으이스 ꯌꯥꯝꯈ꯭ꯔꯦꯅꯦ ꯃꯤ ꯌꯦꯟꯁꯤ ꯇꯧꯔꯤꯁꯤ ꯀꯩꯅꯣ ꯃꯥꯅ